Channel asina mayambu amukka suhana taramna ukjari. Channel asibu nungsibirabadi wari khak taraga thokpiki. Adom madongi mamal yamlabu kubi sing aduna subscribe amadi notification bell icon adada git launa amuktang nambira. 이빨이 아니 부이바시대 아이 빠이마시대 하라오버기 마빠레이키드레 이다이렘사 나코이슈 하라오 봉독보이나 짜닝 싸자로 하이 아이 이야마기 돌롱콤바 낭나네 마얌랑이 바세 가라 굽닝 실로코 돌롱콤바도 마폭닝드디 kalak kaman mana loy naban. Adabo, adama kuthokta noksin na dana. Ahoy Yambong, nanaw na panaba sinjarage. Pare. Adadi, mayam si ay nanguna sinarabani ko. Mapare ni pangjare haina, apang manang na di haraure. Adabo, ay na kaidorake haibadi. Nangdi khandeba aibo nangna nanaw sakne hek yokiba numit adidage nanggi naraibak thibane haibase nangna di khangjaba natteba asumna matonta murum sondana leiringaida manai achanba mujawdo prap chelaktuna angamba na haibadamak 나이네 빵속 사람네. 이다렘, 낭따니 아이는 미치네다 옌키보다 낭나 하나 획득 강문나 하래. 세세, 아이는 낭기 아와만 오이나 마나 삐라바니. angamba 나나이게디 마나가 아마따 밤자데. 아이 하이바보 angambagi naktagi lingduna hindok andana lehen bibasina masidagi hen balaite 강인의 야레니 낭이나 다또 아이 럭실로 하래디 세 럭실로네 aduti angamba hekta 오이니 럭실로네 Yambong 나나오는 Yambongda 와판 맘마다 kari hainingene jingnaga balaitana hekta hair ꯑꯇꯩꯒꯤ ꯅꯠꯆꯗꯦ ꯌꯥꯝꯕꯨꯡ ꯅꯅꯥꯎꯕꯨ ꯏꯍꯩ ꯇꯥꯛꯄꯤꯔꯛꯄ ꯏꯌꯥꯝꯕꯕꯨꯁꯨ ꯏꯍꯩ ꯇꯝꯕꯤꯔꯛꯄ ꯑꯩꯈꯣꯏꯒꯤ ꯑꯣꯖꯥ ꯁꯅꯥꯍꯣꯡꯕꯗꯣ ꯂꯩꯈꯤꯗ꯭ꯔꯦ kari aigi ozaba ꯑꯍꯣꯏ ꯌꯥꯝꯕꯨꯡꯗꯤ ꯊꯧꯔꯥꯡ ꯌꯥꯝꯕ ꯊꯧꯒꯥꯏ ꯃꯌꯥꯝ ꯃꯗꯨꯗ ꯅꯅꯥꯎꯅ ꯄꯥꯎꯁꯦ ꯇꯞꯅ ꯇꯝꯖꯕꯅꯤ adu nangna aroiba mathoma ngamadudi yaurba natro ꯑꯍꯣꯏ ꯌꯥꯎꯖꯔꯨꯔꯦ ꯑꯗ ꯏꯁꯦ ꯑꯗꯨꯗ ꯍꯥꯏꯅ ꯂꯩꯇ꯭ꯔꯕꯁꯨ ꯍꯥꯏꯗ ꯋꯥꯗꯨꯗꯤ ꯀꯣꯛ ꯍꯥꯏꯔꯛꯂꯣꯅꯦ ꯃꯇꯠ ꯇꯥꯕꯗ ꯋꯥꯔꯦꯅꯦ ꯑꯣꯖꯥꯒꯤ ꯃꯆꯥꯅꯨꯄꯤ ꯑꯃꯇꯪ ꯌꯥꯎꯖꯕꯤ ꯇꯝꯐꯥꯗꯣ ꯌꯥꯝꯕꯨꯡꯁꯨ ꯈꯪꯕꯤꯔꯤꯗꯅ ꯈꯪꯉꯤꯅꯦ ꯑꯩꯈꯣꯏ ꯇꯝꯐꯥꯕꯨ ꯀꯩꯒꯤ ꯈꯪꯗꯅꯤ ꯏꯍꯦ ꯅꯪꯅ ꯇꯝꯐꯥ ꯄꯜꯂꯛꯂꯕ ꯀꯥꯟꯗ ꯅꯤꯡꯁꯤꯡꯂꯛꯏ ꯃꯥꯒꯤꯅꯤ ꯍꯥꯏꯕꯗ ꯑꯣꯖꯥ ꯅꯠꯇꯅ ꯀꯅꯥꯁꯨ ꯂꯩꯇꯕꯅꯤ 마부 혹직보 ꯀꯅꯥꯒꯤꯗ ꯀꯝꯗꯧꯅ ꯂꯩꯔꯤ ꯍꯥꯏꯒꯦ ꯍꯧꯖꯤꯛꯄꯨꯗꯤ ꯃꯌꯨꯝꯗ ꯑꯗꯨꯃꯛ ꯃꯇꯥ ꯑꯃꯒ ꯂꯩꯔꯤ ꯑꯗꯨꯕꯨ ꯑꯗꯨꯝꯅ ꯑꯗꯨꯝ ꯀꯗꯥꯏꯗꯒꯤ ꯑꯗꯨꯝ ꯂꯩꯕꯗꯤ ꯂꯩꯁꯥꯕꯤ ꯃꯇꯣꯝꯇꯅ ꯀꯥꯟꯅꯗꯦ ꯍꯌꯦꯡꯁꯦ ꯅꯪꯅ ꯈꯔ ꯂꯧꯕꯤꯔꯨꯔꯣ ꯑꯗꯨꯒ ꯁꯤꯗ ꯄꯨꯟꯅ ꯂꯩꯅꯕ ꯑꯍꯣꯏ ꯌꯥꯝꯕꯨꯡ ꯑꯗꯣ ꯃꯤꯒꯤ ꯃꯤꯠꯌꯦꯡꯗ ꯑꯃꯨꯛ ꯑꯩ ꯀꯅꯥꯅꯕꯨ ꯀꯔꯤ ꯍꯥꯏꯗꯣꯔꯤꯕꯅꯣꯅꯦ ꯄꯤꯛꯂꯤꯉꯩꯗꯒꯤ ꯍꯧꯅ ꯑꯩꯈꯣꯏꯒꯤ ꯏꯆꯜ ꯑꯣꯏꯗꯨꯅ ꯂꯥꯛꯂꯕ ꯃꯥꯅꯤ ꯃꯆꯜꯅ ꯃꯕꯨꯡꯒꯤ ꯃꯅꯥꯛꯇ ꯂꯥꯛꯄꯕꯨ ꯀꯅꯥꯅ ꯀꯔꯤ ꯍꯥꯏꯅꯤꯅ ꯍꯣꯏ ꯌꯥꯝꯕꯨꯡꯅꯁꯨ ꯌꯥꯕꯤꯔꯕꯅꯤꯅ ꯏꯆꯜ ꯇꯝꯐꯥꯗꯣ ꯍꯌꯦꯡꯁꯤ ꯅꯅꯥꯎꯅ ꯍꯦꯛꯇ ꯂꯧꯖꯔꯨꯔꯒꯦ ꯑꯩ ꯍꯌꯦꯡ ꯉꯥꯏꯗꯅ ꯂꯧꯔꯨꯔꯣꯅꯦ ꯉꯁꯤ ꯍꯦꯛꯇ ꯂꯧꯕꯤꯔꯨꯔꯣ ꯑꯍꯣꯏ ꯌꯥꯝꯕꯨꯡ ꯑꯉꯝꯕ ꯅꯅꯥꯏꯕꯨ ꯋꯥꯐꯝ ꯑꯃꯇ
ꯅꯪꯕꯨ ꯀꯔꯤ ꯍꯥꯏꯒꯦ ꯍꯥꯏꯕꯅꯣꯅꯦ? ꯑꯉꯝꯕꯅ ꯅꯨꯄꯤ ꯃꯇꯝ ꯐꯥꯎꯕ ꯌꯨꯝꯗ ꯄꯨꯔꯛꯂꯤꯕ ꯑꯁꯤꯕꯨ ꯑꯩꯅ ꯍꯥꯏꯗꯤ ꯑꯁꯦꯡꯕ ꯌꯨꯝ ꯑꯃꯗ ꯂꯩꯍꯜꯂꯕꯁꯨ ꯁꯦꯕꯥꯔꯤ ꯃꯌꯥꯝꯒ ꯂꯣꯏꯅꯅ ꯂꯩꯍꯜꯂꯕꯁꯨ ꯑꯗꯨꯝ ꯃꯌꯥꯕ ꯑꯗꯨꯗ ꯑꯉꯝꯕꯅ ꯋꯥꯅ ꯃꯁꯤꯗ ꯆꯦꯟ ꯆꯣꯡꯂꯤꯕ ꯑꯁꯤꯕꯨ. ꯍꯩ, ꯑꯃꯨꯖꯥꯎ, ꯁꯤꯗ ꯂꯥꯎ. ꯈꯔ ꯆꯪꯁꯤꯜꯂꯛꯎꯅꯦ. ꯑꯉꯝꯕ ꯀꯔꯤ? ꯇꯣꯂꯣꯡꯈꯣꯝꯕ ꯋꯥꯗꯤ ꯍꯥꯏꯗ ꯑꯃꯨꯖꯥꯎꯒꯤ ꯃꯀꯣꯛꯇ ꯀꯥꯛꯁꯤ ꯀꯥꯛ ꯍꯥꯠꯂꯝꯃꯤ. ꯑꯃꯨꯖꯥꯎꯁꯨ ꯅꯥꯔꯗꯅ ꯃꯀꯣꯛ ꯑꯗꯨꯗ ꯍꯥꯏꯐꯦꯠ ꯄꯥꯏꯁꯤꯜꯂꯒ ꯁꯨꯒꯠꯂꯒ. ꯑꯉꯝꯕ, ꯅꯅꯥꯏꯕꯨ ꯀꯔꯤ ꯑꯁꯣꯏꯕ? ꯅꯆꯤꯟꯗꯣ ꯇꯨꯃꯤꯟꯅ ꯂꯩꯇꯕ ꯑꯗꯨꯒꯤꯅꯤ. ꯅꯆꯤꯟꯗꯣ ꯌꯥꯎꯃꯟꯕꯒꯤ ꯅꯣꯡꯃꯗꯤ ꯁꯣꯏꯗꯅ ꯆꯩ ꯆꯥꯕ ꯁꯣꯏꯗ꯭ꯔꯕꯅꯤꯅ. ꯑꯩꯕꯨ ꯀꯔꯤ ꯑꯁꯣꯏꯕ ꯍꯥꯏꯈ꯭ꯔꯕꯒꯦꯅꯦ? ꯏꯆꯜ ꯇꯝꯐꯥꯗꯣ ꯌꯥꯝꯕꯨꯡ ꯑꯃꯗꯤ ꯑꯩꯍꯥꯛꯅ ꯍꯦꯛ ꯄꯣꯛꯃꯤꯟꯅꯕ ꯏꯆꯜꯃꯛꯅꯤ ꯍꯥꯏꯅ ꯈꯜꯂꯤꯕꯅꯤ. ꯑꯗꯨꯒ ꯅꯪꯅ ꯑꯁꯦꯡꯕ ꯌꯨꯝꯗ ꯂꯩꯍꯟꯕ ꯀꯥꯏꯅ ꯍꯥꯏꯔꯤꯕ ꯑꯗꯣ ꯌꯥꯝꯕꯨꯡꯅ ꯀꯔꯤꯒꯨꯝꯕ ꯇꯥꯔꯕꯗꯤ ꯂꯨꯔꯦꯟ ꯑꯗꯣ ꯀꯦꯟꯕ ꯁꯣꯏꯔꯔꯣꯏꯅꯤ ꯅꯪꯕꯣ. ꯑꯁ, ꯃꯗꯨꯃꯗꯤ ꯑꯩꯗꯤ ꯊꯣꯏꯅ ꯈꯜꯍꯧꯗ꯭ꯔꯦꯗꯅ. ꯈꯜꯂꯣꯏꯌꯦꯕ. ꯅꯆꯤꯟꯗꯣ ꯄꯦꯗ꯭ꯔꯦꯡ ꯍꯥꯏꯅ ꯈꯞꯆꯤꯡꯉꯩꯗ ꯇꯨꯡꯃꯥꯡ ꯍꯥꯏꯐꯦꯠ ꯌꯦꯡꯂꯒ ꯉꯥꯡꯕ ꯇꯝꯃꯨ. ꯅꯪꯅ ꯁꯣꯏꯕꯗꯒꯤ ꯑꯩ ꯐꯥꯎꯕ ꯑꯋꯥꯕ ꯇꯥꯕ ꯌꯥꯅ ꯂꯩꯔꯤ ꯍꯥꯏꯕꯁꯦ ꯈꯪꯖꯤꯜꯂꯨ. ꯍꯣꯏ, ꯑꯩ ꯃꯨꯟꯅ ꯈꯜꯂꯒ ꯍꯥꯏꯖꯔꯒꯦ ꯑꯉꯝꯕ. ꯑꯁꯤ ꯍꯥꯏꯔꯒ ꯑꯃꯨꯖꯥꯎ ꯇꯠꯇꯨ ꯂꯦꯞꯂꯦ. ꯇꯣꯂꯣꯡꯈꯣꯝꯕ ꯃꯥꯒꯨꯝꯅ ꯃꯌꯥꯝꯕꯅ ꯐꯠꯇꯕ ꯋꯥꯈꯜ ꯈꯟꯗꯨꯅ ꯑꯔꯣꯟꯕ ꯃꯤ ꯊꯥꯗꯣꯛꯇꯨꯅ ꯃꯅꯥꯛꯇ ꯊꯝꯂꯝꯂꯕꯗꯤ ꯍꯥꯏꯅ ꯈꯟꯕꯗꯒꯤ ꯄꯥꯈꯠꯇꯨꯅ ꯑꯆꯥꯟꯕ ꯃꯅꯥꯎ ꯑꯗꯨꯕు ꯆꯩꯕꯒꯤ ꯋꯥꯅꯤ. ꯋꯥꯈꯜꯗꯗꯤ ꯃꯍꯥꯛꯁꯨ ꯑꯁꯨꯝꯅ ꯈꯜꯂꯤꯕꯅꯤ. ꯀꯔꯤꯁꯨ ꯊꯣꯛꯅꯗꯕ ꯃꯥꯒꯨꯝꯕꯗꯤ ꯍꯥꯏꯔꯨꯅꯨ. ꯏꯃꯨꯡ ꯃꯅꯨꯡ ꯐꯥꯎꯕ ꯑꯩꯒꯤ ꯑꯣꯏꯖꯕ ꯐꯪꯗꯕ ꯃꯐꯝꯗ ꯍꯟꯅ ꯌꯦꯡꯕꯤꯒꯗꯕ ꯇꯣꯂꯣꯡꯈꯣꯝꯕ ꯑꯩ ꯅꯠꯇꯦ. ꯃꯁꯛ ꯃꯇꯧ ꯐꯖꯕꯤ ꯃꯥ ꯑꯃꯕꯨ ꯌꯥꯝꯕꯨꯡꯒꯤ ꯃꯅꯥꯛ ꯅꯛꯍꯟꯕ ꯍꯥꯏꯕꯁꯦ ꯌꯥꯝꯅꯃꯛ ꯃꯔꯨ ꯑꯣꯏꯕꯅ ꯃꯍꯥꯛꯄꯨ ꯈꯨꯠꯂꯥꯏ ꯑꯣꯏꯅ ꯁꯤꯖꯤꯟꯅꯅꯕ ꯋꯥꯕꯤꯕ ꯁꯥꯕꯒꯤ ꯋꯥꯅꯤ. ꯃꯄꯨ ꯑꯗꯨꯒ ꯆꯞ ꯃꯥꯟꯅꯅ ꯐꯠꯇꯕ ꯑꯃꯨꯖꯥꯎꯅꯤ. ꯑꯗꯨꯅ ꯃꯥꯁꯨ ꯃꯕꯨꯛꯇꯗꯤ ꯑꯁꯨꯝꯅ ꯃꯔꯣꯜ ꯂꯣꯜꯂꯤꯕꯅꯤ. ꯑꯉꯝꯕꯅ ꯍꯟꯇꯛ ꯏꯊꯥ ꯊꯥꯖꯗꯅ ꯅꯨꯄꯤ ꯃꯆꯥ ꯑꯗꯨꯒꯤꯗꯃꯛ ꯌꯥꯝꯅ ꯋꯥꯕꯤꯕ ꯁꯥꯔꯤꯕ ꯑꯁꯤꯗꯤ ꯆꯤꯡꯗꯤ ꯆꯤꯡꯅꯈ꯭ꯔꯦꯗ. ꯃꯁꯥꯒꯤ ꯀꯥꯟꯅꯕ ꯐꯪꯗꯕ ꯃꯐꯝꯗ ꯈꯛ ꯍꯟꯅ ꯐꯥꯎꯕ ꯌꯦꯡꯗꯕ ꯑꯁꯤꯅ ꯀꯥꯟꯅꯕ ꯐꯪꯂꯣꯏꯗꯕ ꯃꯐꯝꯗ ꯈꯛ ꯆꯨꯡꯁꯤꯟꯗꯨꯅ ꯌꯥꯎꯒꯗꯕ ꯅꯠꯇꯦ. ꯀꯔꯤꯅꯣ ꯍꯥꯏꯕ ꯃꯨꯟꯅ ꯈꯪꯗ꯭ꯔꯕꯁꯨ ꯀꯥꯟꯅꯕ ꯃꯔꯝ ꯑꯃꯗꯤ ꯁꯣꯏꯗꯅ ꯂꯩꯔꯝꯂꯗꯧꯕꯅꯤ ꯍꯥꯏꯕꯁꯦ ꯑꯩꯒꯤ ꯊꯥꯖꯕꯅꯤ. ꯍꯥꯏ, ꯑꯃꯨꯖꯥꯎ ꯍꯥꯏꯕ ꯀꯥꯊꯤꯃꯣ, ꯅꯪꯅ ꯁꯤꯡ ꯑꯁꯤ ꯏꯟꯁꯤꯟꯒꯦ ꯍꯥꯏꯗꯅ ꯀꯅꯥꯒꯤ ꯋꯥꯈꯜ ꯈꯟꯗꯅ ꯑꯃꯨꯛ ꯂꯩꯔꯤꯕꯅꯣ? ꯏꯕꯣ, ꯅꯪ ꯑꯃꯀꯣ ꯊꯕꯛ ꯑꯃꯇꯪ ꯇꯧ ꯍꯥꯏꯅ ꯁꯤꯟꯅꯕꯁꯦ ꯍꯦꯛꯇ ꯊꯣꯛꯑꯕ ꯑꯃ ꯇꯧꯔꯤꯕ ꯑꯁꯤꯕꯨ ꯀꯔꯤꯒꯤꯅꯣ? ꯑꯉꯝꯕ, ꯅꯅꯥꯏ ꯋꯥꯈꯜ ꯑꯃ ꯁꯨꯝ ꯇꯧꯖꯔꯨꯕꯅꯤ. ꯌꯥꯅꯤ ꯑꯉꯝꯕ, ꯑꯩ ꯑꯗꯨꯝ ꯇꯧꯖꯒꯦ. ꯃꯁꯤꯗꯤꯕ ꯅꯠꯇꯦ. ꯅꯪꯅ ꯅꯊꯧꯒ ꯀꯥꯎꯕ ꯃꯈꯩ ꯈꯜꯂꯤꯕ ꯋꯥꯈꯜ ꯑꯗꯨꯕꯨ ꯍꯩ, ꯅꯨꯄꯤ ꯑꯉꯥꯡꯒꯤꯔꯅꯦ? ꯅꯠꯇꯦ, ꯅꯪꯒꯤꯗꯨ ꯀꯌꯥ ꯋꯥꯏꯔꯣꯡ ꯆꯥꯕ ꯋꯥꯈꯜꯗꯤ ꯑꯣꯏꯔꯝꯒꯗꯕ ꯃꯥꯟꯗꯦ. ꯅꯠꯆꯗꯦ ꯑꯉꯝꯕ. ꯅꯅꯥꯏꯗꯤ ꯑꯉꯝꯕꯒꯤ ꯅꯥꯛꯇꯒꯤ ꯈꯣꯡꯀꯥꯞ ꯑꯃ ꯐꯥꯎꯕ ꯍꯦꯟꯗꯣꯛꯆꯕ ꯅꯠꯆꯗꯦꯗꯣ. ꯑꯗꯨꯅ ꯀꯥꯏꯗꯒꯤ ꯅꯨꯄꯤ ꯑꯉꯥꯡꯒꯤ ꯋꯥꯈꯜꯅꯣ? ꯅꯅꯥꯏꯅ ꯈꯟꯖꯔꯤꯕꯗꯤ ꯑꯉꯝꯕꯅ ꯍꯥꯏꯗꯣꯛꯇꯅ ꯈꯟꯖꯕ ꯋꯥꯈꯜ ꯑꯗꯨꯗꯅꯤ. ꯃꯅꯥꯏ ꯑꯗꯨꯅ ꯍꯥꯏꯗꯣꯔꯛꯂꯤꯕ ꯋꯥ ꯑꯗꯨ ꯇꯥꯕꯗ ꯃꯁꯥꯗꯨ ꯁ꯭ꯋꯥꯏ ꯂꯥꯎꯔꯝꯃꯤ. ꯑꯗꯨꯅ ꯈꯪꯁꯥꯎ ꯁꯥꯎꯅ ꯃꯈꯨꯠꯅ ꯄꯥꯏꯔꯤꯕ ꯈꯣꯟ ꯑꯗꯨ ꯍꯦꯛꯇ ꯊꯣꯝꯗꯧꯕꯒꯤ ꯃꯑꯣꯡꯗ. ꯀꯔꯤ ꯍꯥꯏꯕ? ꯑꯩꯅ ꯈꯟꯕ ꯋꯥꯈꯜꯕꯨ ꯈꯪꯗꯣꯛꯅꯕ ꯍꯣꯠꯅꯖꯕꯒ ꯆꯥꯔꯗꯅ. ꯑꯉꯝꯕ, ꯅꯅꯥꯏꯕꯨ ꯑꯃꯨꯛꯇ ꯉꯥꯛꯄꯤꯌꯨ ꯑꯉꯝꯕ. ꯅꯅꯥꯏꯅ ꯑꯉꯝꯕꯒꯤ ꯄꯨꯛꯅꯤꯡꯕꯨ ꯈꯪꯖꯕ ꯉꯝꯒꯗꯕ ꯅꯠꯆꯗꯦ. ꯑꯗꯨꯃꯛꯄꯨ ꯀꯔꯤ ꯄꯥꯝꯂꯤ ꯍꯥꯏꯕꯗꯨ ꯍꯥꯟꯅ ꯈꯖꯤꯛ ꯐꯥꯎꯕ ꯈꯪꯍꯧꯗ꯭ꯔꯕꯗꯤ ꯃꯇꯨꯡ ꯇꯥꯔꯛꯄꯒꯤ ꯊꯕꯛ ꯊꯧꯔꯝꯁꯤꯡꯗ ꯑꯌꯦꯠ ꯑꯀꯥꯏ ꯊꯣꯛꯂꯕꯗꯤ ꯍꯥꯏꯅ ꯈꯖꯤꯛ ꯈꯟꯖꯔꯨꯕꯒꯤꯅꯦ ꯑꯉꯝꯕ. ꯅꯪꯀꯣ, ꯅꯪ ꯍꯥꯏꯔꯤꯕꯁꯤꯅꯦ ꯑꯩꯅ ꯃꯁꯤꯟꯁꯤꯗ ꯍꯦꯛꯇ ꯊꯨꯕ ꯑꯃ ꯈꯨꯝꯖꯤꯟꯕ ꯑꯁꯦ ꯌꯥꯝꯅ ꯍꯩꯔꯦꯕ ꯃꯁꯦ. ꯑꯉꯝꯕ, ꯅꯅꯥꯟꯅ ꯍꯥꯏꯖꯔꯤꯕ ꯄꯨꯝ ꯑꯁꯦ ꯍꯦꯛꯇ ꯍꯥꯏꯖꯤꯟꯖꯕ ꯅꯠꯆꯗꯦ. ꯄꯨꯛꯅꯤꯡꯗ ꯈꯟꯖꯕ ꯑꯗꯣ 이생 ꯁꯦꯡꯅ ꯍꯥꯏꯖꯕꯅꯤ. ꯐꯔꯦ ꯑꯗꯨꯗꯤ ꯆꯠꯂꯣ. ꯑꯩꯒꯤ ꯁꯦꯕꯣꯛ ꯑꯅꯤ ꯑꯗꯨꯗ ꯑꯩꯅ ꯁꯤꯟꯅꯔꯝꯕ ꯊꯕꯛ ꯈꯨꯗꯤꯡ ꯑꯗꯨ ꯁꯣꯏꯗ ꯉꯥꯝꯗꯅ ꯄꯥꯡꯊꯣꯛꯅꯕ ꯍꯥꯏꯔꯁꯨ ꯆꯠꯂꯣ. ꯐꯒꯅꯤ ꯑꯉꯝꯕ.
ꯃꯁꯤꯗꯤꯕ ꯆꯨꯝꯅ ꯍꯦꯛꯇ ꯆꯠꯄ ꯐꯥꯎꯕ ꯉꯝꯗ꯭ꯔꯦ ꯇꯧꯔꯤꯁꯤꯗꯤ. ꯃꯁꯤꯗꯤꯕ. ꯃꯃꯥ ꯅꯪꯕꯣ ꯀꯩꯗꯧꯔꯦ ꯍꯥꯏꯕꯅꯣ? ꯑꯩꯕꯣ ꯀꯔꯤ ꯍꯥꯏꯈ꯭ꯔꯕꯒꯦ ꯑꯩꯕꯣ? ꯅꯪꯅꯅꯦ ꯃꯁꯤꯗ ꯈꯧꯗꯦꯝꯗꯅ ꯈꯨꯗꯦꯝꯗꯅ ꯇꯧꯔꯤꯕ ꯑꯗꯣ ꯑꯩ ꯂꯣꯏꯅ ꯈꯪꯂꯦ. ꯅꯪꯅ ꯍꯥꯏꯅꯤꯡꯂꯤꯕ ꯑꯗꯣ ꯑꯗꯨꯝ ꯀꯣꯏꯗꯅ ꯍꯥꯏꯔꯣ ꯀꯩꯗꯧꯒꯦ? ꯃꯆꯤ ꯃꯔꯨꯝꯗ ꯑꯗꯨꯝ ꯂꯨꯝꯂꯒ ꯂꯩꯇ꯭ꯔꯕꯁꯨ ꯀꯣꯛ. ꯋꯥꯉꯥꯡꯒꯁꯦ ꯍꯦꯛꯇ ꯑꯩꯕꯨ ꯌꯥꯝꯅ ꯃꯆꯤ ꯃꯔꯨꯝꯗ ꯂꯨꯝꯂꯒ ꯋꯥ ꯍꯥꯏꯕ ꯃꯤꯗꯧꯅ. ꯑꯣ ꯑꯗꯨꯅꯕꯣꯕ ꯀꯣꯏꯗꯅ ꯍꯦꯛꯇ ꯍꯥꯏꯌꯣ ꯍꯥꯏꯔꯤꯁꯤꯅꯤ. ꯑꯇꯩꯒꯤ ꯅꯠꯇꯦ. ꯀꯔꯥꯏꯗꯒꯤꯅꯣ ꯅꯆꯜ ꯑꯁꯥꯕꯤ ꯑꯃ ꯂꯥꯛꯂꯤꯕꯁꯦ? ꯑꯩ ꯌꯥꯝꯅ ꯍꯩꯅꯗꯦꯀꯣ. ꯏꯆꯜ ꯇꯝꯐꯥꯅꯕꯣ ꯅꯪꯉꯣꯟꯗ ꯀꯔꯤ ꯍꯥꯏꯔꯛꯂꯕꯒꯦꯅꯦ? ꯍꯥꯏꯗꯦ ꯍꯥꯏꯕꯒꯤ ꯅꯠꯇꯤꯌꯦ. ꯃꯤꯠꯌꯦꯡ ꯅꯥꯌꯦꯡꯁꯦ ꯀꯩꯅꯣꯃ ꯏꯇꯧ ꯇꯧꯋꯦꯕ. ꯍꯦꯔꯥ ꯅꯪꯁꯨꯕ ꯏꯆꯜꯁꯤꯗ. ꯏꯆꯜ ꯅꯠꯇꯦ. ꯑꯁꯤꯕꯨ ꯅꯪꯒꯤ ꯏꯃꯥꯗꯨꯅ ꯄꯣꯛꯂꯝꯕ ꯃꯆꯥꯅꯨꯄꯤꯔꯣ? ꯃꯁꯤꯗꯤꯕ ꯑꯩꯕꯨ ꯄꯤꯁꯛ ꯄꯤꯛꯂꯤꯉꯩꯗꯒꯤ ꯍꯧꯅ ꯇꯥꯛꯄꯤꯔꯛꯄ ꯑꯣꯖꯥ ꯑꯗꯨꯒꯤ ꯃꯆꯥꯅꯨꯄꯤꯅꯤꯅꯦ. ꯄꯣꯛꯃꯤꯟꯅꯗ꯭ꯔꯕꯁꯨ ꯍꯦꯛ ꯄꯣꯛꯃꯤꯟꯅꯕꯗꯒꯤ ꯍꯦꯟꯅ ꯂꯨꯝꯅ ꯈꯟꯖꯔꯤꯕ ꯏꯆꯜꯅꯤꯀꯣ. ꯍꯣꯅꯦ ꯃꯈꯣꯏ ꯇꯥꯅꯇꯕꯨ ꯅꯆꯜ ꯑꯣꯏꯅ ꯎꯕꯒꯤ ꯋꯥꯅꯤ. ꯅꯨꯄꯤ ꯑꯁꯤꯅꯗꯤꯅꯦ ꯃꯈꯣꯏ ꯇꯥꯗ ꯌꯦꯡꯂꯤꯕ ꯃꯤꯠꯌꯦꯡꯁꯦ ꯑꯩ ꯀꯌꯥ ꯍꯩꯅꯗꯦꯀꯣ. ꯑꯩꯗꯤ ꯍꯥꯏꯖꯍꯧꯔꯤꯁꯤꯅꯤ. ꯀꯔꯤ ꯃꯤꯠꯌꯦꯡꯅꯣꯅꯦ? ꯃꯆꯜ ꯑꯃꯅ ꯃꯕꯨꯡ ꯑꯃꯗ ꯌꯦꯡꯕ ꯃꯤꯠꯌꯦꯡꯕꯨ ꯍꯩꯅꯗꯦ ꯍꯦꯛ ꯃꯍꯥꯏ. ꯅꯪꯅ ꯉꯥꯡ ꯁꯛꯂꯤꯕ ꯑꯗꯣ ꯏꯆꯜ ꯑꯁꯤꯅ ꯇꯥꯔꯕꯗꯤ ꯃꯕꯨꯛꯅꯤꯡ ꯅꯨꯡꯉꯥꯏꯈ꯭ꯔꯣꯏꯀꯣ. ꯅꯪꯅꯦ ꯋꯥꯈꯜ ꯈꯔ ꯇꯥꯎ ꯍꯥꯏꯔꯤꯕꯁꯤꯅꯤ. ꯍꯣ ꯃꯆꯜ ꯑꯃꯅ ꯃꯕꯨꯡ ꯑꯃꯗ ꯌꯦꯡꯕ ꯃꯤꯠꯌꯦꯡꯗꯨꯕꯨ ꯑꯣꯏꯔꯗꯤ ꯀꯔꯤꯒꯤ ꯑꯩꯅ ꯑꯁꯤ ꯌꯧꯅ ꯍꯥꯏꯔꯨꯅꯦꯒꯦ? ꯃꯥꯒꯤ ꯃꯤꯠꯌꯦꯡꯗꯣ ꯆꯨꯝꯗꯕ ꯑꯃ ꯌꯥꯎꯔꯤ. ꯃꯥꯒꯤ ꯃꯤꯠꯌꯦꯡꯅ ꯀꯔꯤ ꯇꯧꯔꯒꯦꯅꯦ? ꯀꯔꯤ ꯇꯧꯔꯒꯦꯕ? ꯍꯣꯅꯦ ꯃꯥꯒꯤ ꯃꯤꯠꯌꯦꯡꯗꯣ ꯀꯩꯗꯥ ꯑꯃ ꯇꯧꯋꯦ. ꯀꯩꯗꯥ ꯑꯃ. ꯀꯩꯅꯣ ꯈꯪꯗꯦꯕ. ꯑꯁꯤꯕꯨ ꯈꯪꯅ ꯁꯨꯝ ꯈꯪꯗꯕ ꯁꯥꯏꯌꯦꯕ. ꯃꯁꯤ ꯅꯨꯄꯤꯁꯤꯗꯤꯕ ꯈꯃꯜ ꯆꯥꯎꯔꯤꯅꯦꯅ ꯏꯄꯛꯇꯤ ꯍꯦꯛ ꯄꯛꯇꯅ. ꯏꯁ ꯑꯩꯕꯨ ꯑꯃꯨꯛ ꯈꯝꯕꯜ ꯌꯥꯝꯅ ꯆꯥꯎꯕꯤ ꯇꯥꯍꯟꯕꯤꯔꯤꯕꯅꯦꯕ. ꯑꯗꯨꯒꯤ ꯀꯅꯥꯅꯣ? ꯑꯩꯅꯦ ꯏꯅꯝꯁꯤ. ꯀꯩꯅꯣ ꯃꯤꯒꯤ ꯃꯇꯩ ꯃꯅꯥꯎ ꯂꯩꯕ ꯀꯥꯗ ꯄꯔꯞꯀ ꯆꯪꯂꯛꯏꯗꯦ? ꯍꯩ ꯌꯥꯔꯤꯁꯦ. ꯃꯤ ꯑꯉꯥꯡ ꯋꯥ ꯍꯥꯏꯅꯤꯡꯕꯒꯤ ꯑꯣꯏꯔꯤꯅꯤꯁꯦ. ꯋꯥ ꯍꯥꯏꯅꯤꯡꯂꯁꯨ ꯍꯥꯟꯅ ꯀꯧꯔ ꯈꯨꯜꯂꯛꯄ ꯌꯥꯏꯗꯅ. ꯍꯦꯛꯇ ꯄꯔꯞꯀ ꯆꯪꯁꯤꯜꯂꯛꯑꯦ ꯍꯥꯏꯕ. ꯑꯗꯨꯁꯨ ꯃꯤꯒꯤ ꯃꯇꯩ ꯃꯅꯥꯎ ꯂꯩꯕ ꯀꯥꯗ. ꯏꯕꯦꯝꯃ ꯅꯪꯅꯦ ꯌꯥꯝ ꯉꯝꯗꯧꯔꯤꯀꯣ. ꯌꯥꯔꯦ ꯃꯤ ꯅꯪꯕꯣ. ꯇꯝꯐꯥ ꯏꯆꯜꯕꯨ ꯀꯔꯤ ꯍꯥꯏꯅꯤꯡꯒꯦ? ꯇꯥꯆꯧ ꯑꯩꯁꯦ ꯂꯝ ꯈꯔ ꯍꯥꯏꯊꯕꯗ ꯏꯃꯥꯟꯅꯕꯤ ꯑꯃꯒꯤꯗ ꯑꯃꯨꯛꯇ ꯆꯠꯆꯔꯨꯒꯦ ꯍꯥꯏꯅ. ꯏꯁꯦ ꯅꯇꯣꯝꯗ ꯆꯠꯄꯕꯨ ꯌꯥꯗꯧꯔꯤꯕꯣ? ꯅꯕꯨꯡ ꯇꯣꯟꯗ ꯍꯥꯏꯌꯨꯗꯅ. ꯇꯥꯆꯧ ꯇꯥꯇꯣꯟꯗꯤ ꯉꯁꯤ ꯑꯔꯨꯕ ꯊꯕꯛ ꯑꯃ ꯂꯩ ꯍꯥꯏ. ꯆꯤꯡꯌꯥꯗꯁꯨ ꯆꯠꯅꯤ ꯍꯥꯏꯅ ꯉꯁꯥꯏꯅ. ꯏꯁꯦ ꯑꯩꯗꯤ ꯏꯀꯥꯎꯕꯨ ꯀꯥꯎꯔꯨꯔꯦ. ꯑꯩꯅ ꯑꯔꯨꯕ ꯊꯕꯛ ꯑꯃꯒꯤ ꯊꯥꯈꯤꯕꯅꯤꯅꯦ. ꯀꯝꯗꯧꯅꯤ ꯇꯧꯔꯤꯁꯤꯗꯤ ꯑꯗꯨꯗꯤ? ꯌꯥꯅꯤ ꯇꯥꯆꯧ ꯑꯩ ꯇꯣꯝꯇ ꯑꯗꯨꯝ. ꯌꯥꯗꯦ. ꯍꯥꯏꯊꯕ ꯂꯝꯗ ꯅꯇꯣꯝꯗ ꯆꯠꯈ꯭ꯔꯒ ꯑꯃꯨꯛ ꯈꯨꯗꯣꯡꯊꯤꯕ ꯊꯣꯛꯂꯕꯗꯤ ꯇꯝꯕ ꯉꯝꯕ ꯅꯠꯇꯦꯀꯣ. ꯌꯥꯝꯅ ꯋꯥꯖꯗ꯭ꯔꯥ? ꯍꯣ ꯑꯉꯥꯡ ꯂꯩꯔꯤꯕ ꯃꯌꯥꯝꯁꯤꯒꯤ ꯃꯔꯛꯇꯒꯤ ꯑꯃꯒ ꯀꯣꯛ ꯊꯥꯕꯤꯕꯗꯤ ꯀꯩꯗꯧꯒꯦ? ꯑꯗꯨꯁꯨ ꯌꯥꯕ ꯅꯠꯇꯦꯅꯦ ꯅꯨꯄꯤ. ꯏꯆꯜ ꯃꯇꯣꯝꯇ ꯃꯤꯇꯣꯞꯀ ꯊꯥꯗꯣꯛꯈꯤꯕ ꯍꯥꯏꯗꯣ ꯅꯨꯡꯁꯥ ꯊꯤꯅꯤꯡꯉꯥꯏꯅꯤꯅꯦ. ꯑꯗꯨ ꯑꯣꯏꯔꯒꯅ ꯃꯈꯣꯏ ꯇꯥꯒ ꯀꯣꯛ ꯍꯥꯏꯊꯃꯤꯟꯅꯔꯣꯗꯅ. ꯍꯣꯏꯅꯦ ꯑꯗꯨꯅ ꯈ꯭ꯋꯥꯏꯗꯒꯤ ꯑꯗꯨꯝ ꯐꯔꯦꯅꯦ. ꯐꯅꯤ. ꯌꯥꯝ ꯐꯅꯤꯕ. ꯇꯥꯆꯧ ꯌꯥꯔꯅꯤ ꯑꯩ ꯇꯣꯝꯇ. ꯌꯥꯗꯦ. ꯂꯥꯛꯑꯣ ꯏꯕꯨꯡꯒ ꯑꯣꯏꯅ ꯉꯥꯏꯍꯥꯛ ꯍꯥꯏꯊꯔꯨꯔꯁꯤ. ꯏꯕꯨꯡ ꯌꯥꯎꯔꯕꯗꯤ ꯀꯩꯁꯨ ꯏꯆꯜꯒꯤ ꯈꯨꯗꯣꯡ ꯊꯤꯅꯤꯡꯉꯥꯏ ꯑꯣꯏꯔꯣꯏꯗꯧꯔꯤꯕꯅꯤ. ꯃꯈꯣꯏꯇ ꯀꯩꯅꯣ ꯇꯧꯕꯤꯔꯤꯕ ꯑꯁꯤꯕꯣ? ꯅꯠꯇꯦ ꯀꯝꯗꯧꯅ ꯇꯧꯔꯤꯕꯅꯣꯕ? ꯑꯩꯁꯨ ꯀꯩ ꯍꯥꯏꯒꯗꯕꯅꯣ ꯈꯪꯗ꯭ꯔꯦ. ꯂꯝꯕꯤꯗ ꯃꯁꯛ ꯈꯪꯗꯕ ꯈꯔꯅ ꯑꯩꯅ ꯁꯨꯝ ꯈꯟꯕꯗ ꯂꯥꯏꯃꯇꯣꯟ ꯆꯤꯡꯗ ꯂꯩꯕ ꯈꯨꯌꯥꯝ ꯀꯣꯂꯨꯞꯀꯤ ꯀꯥꯡꯕꯨꯅ ꯇꯧꯕ ꯁꯣꯏꯗꯅ ꯑꯣꯏꯒꯗ꯭ꯔꯥ ꯍꯥꯏꯅ ꯈꯜꯂꯤ. ꯀꯩꯅꯣ ꯍꯥꯏꯁꯤꯕꯣ? ꯑꯩꯈꯣꯏꯗꯤ ꯃꯈꯣꯏꯒꯤ ꯀꯥꯏꯅꯕ ꯀꯩꯁꯨ ꯇꯧꯈꯤꯕ ꯂꯩꯕꯁꯨ ꯅꯠꯇꯅ. ꯍꯧꯖꯤꯛ ꯑꯩꯈꯣꯏꯅ ꯀꯩꯁꯨ ꯇꯧꯗ꯭ꯔꯕꯁꯨ ꯃꯃꯥꯡꯗ ꯏꯄꯥ ꯏꯄꯨ ꯍꯥꯛꯇꯛꯇꯒꯤ ꯃꯈꯣꯏꯒ ꯑꯩꯈꯣꯏꯒ ꯑꯗꯨꯃꯛ ꯌꯥꯅꯗꯅ ꯂꯥꯛꯄꯅꯤ. ꯎꯅꯕꯗ ꯍꯥꯠꯅꯕ ꯇꯨꯞꯅꯕ ꯍꯥꯏꯕ ꯑꯁꯤꯗꯤ ꯁꯣꯏꯐꯗ꯭ꯔꯕꯅꯤ. ꯑꯗꯨ ꯑꯣꯏꯔꯁꯨ ꯀꯨꯏꯔꯦꯗꯅ.
ꯃꯈꯣꯏ ꯑꯩꯈꯣꯏ ꯑꯃꯅ ꯑꯃꯗ ꯍꯧꯅꯗꯕꯤ ꯂꯩꯅꯕ ꯍꯥꯏꯅ ꯌꯥꯅꯗꯅ ꯃꯈꯣꯏꯁꯨ ꯑꯩꯈꯣꯏꯒꯤ ꯂꯝꯗ ꯍꯦꯟꯖꯤꯟꯗꯕ ꯑꯩꯈꯣꯏꯁꯨ ꯃꯈꯣꯏꯒꯤ ꯂꯝꯗ ꯍꯦꯟꯖꯤꯟꯗꯕꯤ ꯍꯥꯏꯅ ꯂꯩꯅꯔꯤꯕ ꯅꯠꯇ꯭ꯔꯣ ꯑꯁꯤꯗꯕꯨ ꯂꯣꯟꯅ ꯍꯦꯛꯇ ꯍꯨꯔꯥ ꯂꯣꯟꯅꯥꯗ ꯇꯧꯔꯛꯄꯁꯤꯗꯤ ꯃꯁꯤ ꯑꯩꯗꯤ ꯑꯗꯨꯒꯤꯕ ꯊꯣꯏꯅ ꯈꯟꯗ꯭ꯔꯦꯗ 이철 ꯇꯝꯐꯥꯅ ꯃꯕꯨꯡ ꯑꯩꯒꯤ ꯊꯋꯥꯏ ꯀꯟꯅꯕ ꯍꯣꯠꯅꯕꯗ ꯁꯣꯛꯇꯅ ꯋꯥꯈꯜ ꯇꯥꯗꯅ ꯂꯩꯕ ꯑꯁꯤꯒꯤꯅꯤ ꯑꯩꯅ ꯅꯨꯡꯁꯥ ꯊꯤꯔꯤꯕ ꯑꯁꯤ ꯅꯆꯜ ꯁꯤꯗ ꯍꯥꯏꯌꯣ ꯑꯁꯨꯛ ꯂꯨꯔꯕ ꯇꯥꯟꯐꯝꯁꯤꯗ 이세 ꯃꯤ ꯑꯃꯅ ꯃꯤ ꯑꯃꯒꯤꯗꯃꯛ ꯊꯋꯥꯏ ꯐꯥꯎꯕ ꯊꯥꯗꯣꯛꯄꯤꯕ ꯀꯤꯗꯕ ꯃꯈꯩ ꯃꯇꯦꯡ ꯄꯥꯡꯂꯤꯕ ꯑꯁꯤ ꯈꯟꯗ ꯃꯇꯥꯡ ꯏꯆꯥ ꯍꯦꯛ ꯆꯥꯗꯅ ꯈꯃꯜ ꯏꯆꯥꯎ ꯆꯥꯎꯁꯤꯜꯂꯗꯅ ꯅꯨꯄꯤ ꯅꯣꯏꯒꯤ ꯍꯧꯅꯕꯤ ꯋꯥꯈꯜ ꯌꯥꯎꯗꯕ ꯃꯇꯧ ꯑꯗꯣ ꯎꯠꯂꯛꯀꯅꯨ ꯑꯩ ꯍꯥꯏꯅꯗꯦꯀꯣ ꯏꯁ ꯑꯩꯁꯦ ꯈꯃꯜ ꯌꯥꯝꯅ ꯆꯥꯎꯔꯦ ꯁꯤꯅꯦꯕ ꯃꯈꯣꯏ ꯃꯄꯥꯅ ꯍꯥꯏꯔꯤꯁꯦ ꯑꯩꯁꯦ ꯌꯥꯝꯅ ꯍꯩꯅꯗ꯭ꯔꯦ ꯁꯤꯅꯦꯕ ꯐꯩ ꯑꯗꯨꯕꯨꯗꯤꯅꯦ ꯅꯪꯒꯤ ꯅꯆꯜ ꯑꯁꯤ ꯂꯧꯔꯒ ꯍꯦꯛ ꯂꯩꯍꯧꯔꯣ ꯑꯩꯗꯤꯅꯦ ꯏꯆꯥ ꯑꯅꯤꯁꯤ ꯄꯨꯔꯒ ꯏꯐꯥꯝꯗ ꯑꯣꯏꯅ ꯆꯠꯆꯈ꯭ꯔꯒꯦ 이세 ꯃꯁꯤ ꯅꯨꯄꯤꯁꯤꯗꯤꯕ ꯃꯤꯅ ꯇꯥꯔꯒ ꯑꯣꯟꯊꯣꯛ ꯀꯣꯟꯊꯣꯛꯄ 이ꯆꯜ ꯑꯁꯤꯕꯨ ꯀꯃꯥꯏꯅ ꯂꯧꯗꯧꯔꯤꯒꯦ ꯅꯆꯤꯟꯅꯌꯥ ꯀꯦꯟꯗꯕ ꯋꯥꯗꯣ ꯍꯥꯏꯒꯅꯨ ꯑꯗꯨꯒ ꯃꯔꯝ ꯂꯩꯇꯅ ꯅꯤꯡꯉꯥꯏ ꯇꯧꯒꯅꯨ ꯋꯥꯍꯩ ꯑꯃꯇꯪ ꯁꯣꯏꯕꯒꯤ ꯏꯄꯥꯝ ꯆꯠꯀꯦ ꯈꯤꯇꯪ ꯅꯅꯤꯡ ꯊꯨꯡꯍꯧꯗꯕꯒꯤꯁꯨ ꯏꯄꯥꯝ ꯆꯠꯀꯦꯗ ꯍꯥꯏ ꯅꯠꯇꯦ ꯅꯄꯥꯝꯗꯨ ꯌꯥꯝꯅ ꯂꯩꯅꯤꯡꯂꯗꯤ ꯀꯩꯒꯤ ꯅꯌꯨꯝ ꯄꯥꯜꯂꯛꯏꯅꯣ ꯅꯃꯥ ꯅꯄꯥꯒꯤ ꯃꯅꯥꯛꯇ ꯑꯗꯨꯝ ꯆꯨꯞ ꯁꯥꯔꯒ ꯂꯩꯔꯝꯕ ꯌꯥꯗ꯭ꯔꯣꯕ ꯑꯩꯕꯨ ꯅꯨꯡꯁꯤꯠꯅꯗꯨꯅ ꯊꯤꯅ ꯆꯩꯔꯤꯕ ꯅꯠꯇ꯭ꯔꯣ ꯐꯩ ꯑꯩ ꯅꯪꯒꯤ ꯅꯅꯥꯛꯁꯤꯗꯅꯦ ꯃꯤꯀꯨꯞ ꯑꯃ ꯐꯥꯎꯕ ꯂꯩꯕꯤꯔꯣ ꯌꯦꯡꯉꯨ ꯏꯄꯥꯝꯗ ꯍꯧꯖꯤꯛꯃꯛ ꯆꯠꯈꯤꯅꯦꯕ ꯑꯩ 이세 ꯃꯄꯥꯝ ꯆꯠꯇꯅꯕ ꯑꯁꯨꯛ ꯀꯟꯅ ꯍꯥꯏꯔꯤꯁꯤꯗ ꯃꯄꯥꯝꯗ ꯑꯗꯨꯝ ꯆꯠꯈꯤ ꯍꯥꯏꯅꯦ ꯃꯁꯤ ꯅꯨꯄꯤꯁꯦ ꯃꯁꯤ ꯊꯣꯛ ꯅꯨꯡꯁꯤꯗꯦ ꯑꯝꯇ ꯍꯣꯔꯦꯟ ꯀꯥꯗꯒ ꯆꯪꯂꯛꯄ ꯌꯥꯔꯣꯏ ꯑꯩꯗꯤꯅꯦ ꯏꯆꯥ ꯑꯅꯤꯒ ꯅꯨꯡꯉꯥꯏꯅ ꯂꯩꯔꯨꯒꯦ ꯏꯆꯥ ꯑꯅꯤꯒꯤ ꯃꯅꯥꯛꯇꯁꯨ ꯆꯪꯂꯛꯄꯒ ꯌꯥꯔꯣꯏ ꯍꯥꯏꯔꯤꯁꯤꯗꯤ ꯅꯪ 이씨 사오리니 떠리세 아시네수 헤네돔 둥시돔 헤리네 이양봉 아톰바 이나오부 까리 하닝게 이철 땀파도 워칼라 하우레 양봉 하 호이 이야마 락르게 아도 너수 마이비싱다 마사두 섹신니 양실로 하이디 하이키바 나트로 어허 양봉 어두부 이철도 마사도 카라디 바깥키바 말 그나마따는 만학다 쌍바 야드나 이세 어두디 에이 짱무다바 야라로이니 어허 양봉 어두기니 나나오는 양봉기 낙다 라올라 아묵 라오 콩룩바 따이 타이니 데기 마사도 바깥바 야다바니 이마 나코이 가남다 상실라까노 이마 나 차바 ꯑꯃꯨꯛꯇ ꯀꯟꯕꯤꯌꯣ 이비엠아 파카까누네 ꯑꯩ ꯀꯩꯁꯨ ꯇꯧꯔꯣꯏ ꯅꯪꯒꯤ ꯑꯁꯣꯛꯄꯗꯣ ꯍꯤꯗꯥꯛꯅ ꯄꯤꯒꯦ ꯇꯧꯕꯅꯤꯅꯦ ꯇꯧꯁꯤꯟꯅꯩꯗꯣ ꯈꯪꯉꯦ ꯌꯥꯔꯦ ꯏꯅꯥꯛꯇ ꯆꯪꯂꯛꯀꯅꯣ 이비엠아 ꯅꯪꯕꯨ ꯄꯥꯈꯠꯀꯅꯨꯅꯦ ꯑꯩ ꯀꯩꯁꯨ ꯇꯧꯔꯣꯏ ꯃꯤꯅ ꯆꯪꯂꯛꯀꯅꯣ ꯍꯥꯏꯔꯒ ꯑꯁꯨꯝ ꯆꯪꯁꯤꯜꯂꯛꯏꯅꯦ ꯑꯁꯤꯅ ꯊꯣꯝꯃꯛꯑꯒꯦ 이비엠아 ꯑꯗꯨꯝꯅ ꯇꯧꯅꯨ ꯃꯤ ꯑꯗꯨ ꯑꯣꯏꯔꯗꯤ ꯆꯪꯁꯤꯜꯂꯛꯀꯅꯣ ꯑꯩꯗꯤ ꯆꯨꯝꯅꯇꯒꯤ ꯅꯪꯒꯤ ꯑꯁꯣꯛꯄꯗꯣ ꯆꯪꯂꯛꯀꯅꯣ ꯍꯥꯏꯕꯅꯦ ꯊꯣꯝꯃꯛꯑꯒꯦ ꯑꯌꯣ ꯏꯃꯥ 시디 마다 아마닌 해 이비엠아 낭보 루싱바 땀파 이봉기 땀파 쓰나 통가래기 콘젤 따바다 하나 빠칼람 바드다기 앙앙 아마기 맞다곰 오이나나 다소 ꯑꯁꯤꯒꯤ ꯅꯨꯄꯤꯁꯤꯅ ꯑꯩꯕꯨ ꯐꯨꯗꯧꯒꯦ ꯇꯧꯔꯤꯕ 루싱바 나나이 아이디 쫌나따기 히닥세 야라니니 히다가도 마시다 담비람 아호이 아두디 나나이수 톡비로이니 이비에마 땀파 세 이봉나 까오리시 따브로 다소 ꯀꯩꯒꯤꯅꯣ ꯃꯣꯏꯅ ꯑꯩꯕꯨ ꯐꯨꯗꯣꯏꯒꯤꯗ ꯑꯗꯨꯝ ꯇꯧꯔ ꯂꯩꯔꯤꯁꯤꯕꯣ 이봉 레리시데이 이봉 레링인데 이짤보 까나하나 락사 쿠둠 짠방엄가다바 나떼세 이봉네 낭기 아속바도 히닥 따이게세 ꯑꯗꯣ ꯍꯤꯗꯥꯛ ꯇꯩꯕꯗꯤ ꯌꯥꯝꯅ ꯅꯥꯅꯤ ꯑꯩ ꯇꯜꯂꯦ ꯅꯥꯅꯤꯕ ꯀꯩꯁꯨ ꯅꯥꯔꯣꯏꯁꯦ 이봉나 나다나바 만트라마 손비게세 ꯑꯁꯦꯡꯕ ꯑꯗꯨ 다소
ꯑꯩ ꯏꯇꯣꯝꯇ ꯁꯨꯝ ꯂꯩꯕꯁꯦ ꯀꯤ ꯏꯃꯥ ꯇꯨ ꯑꯥꯗ ꯑꯀꯤꯕ ꯑꯃ ꯂꯦꯞꯂꯒ ꯂꯩꯔꯦ ꯇꯨ ꯍꯩ ꯀꯩꯁꯨ ꯇꯧꯔꯣꯏꯁꯦ 이봉 레이세 그나나수 이살다 끼한망 남도보나 대세 다저 기 마비 박실리 이마 세세세 이봉 레이세 아시 하이나 하이펫 꼰친비드나 막곡다 난타비람 아둥나 막코에 아니도 아마나 짬나 칼라바소 끼바 사진하드나 누피에드나디 현진마마 떠오듬 올락바드다 동가르기 로이나 비에두디 asum una usinada saduna laibang amlatre kaido uragini nangbo nate numit chuppagi adum isaugda langlaga suktoklaga leiribsibo kariginoba Sibo ay nalangning dana lang bumalurabo. Ha? Langning dana lang bumalurabraba. nang langning lang manatrabadi kanana isilagliba Matang sida niya. Hagiga tawrakan ko. Nati, nangi na saladuga, nanggaloy na riba mawang asibuk karino ba? Hay ba da pazati hay bagi, hay da bagi wani. Matay manaw amadagi, hili hay wani. 에이 따닝데고 미 따라가 파트나 칸키도 이살라세 마기 타이네기 아끼에 강낭 기박이 턱도크나 레이번 아두나 마람 오에라가 마나 기바도 마두부 파나바 아이드나 아이나 카라시나 바시다 마시부 와네나 Nati, ado makoy da nataba atopa na di, senaba yadra hay wani da. 야다바기니네 하나데기 소호나 마기 기바시 호락라바데 아이나타나 까나마타나 파타방암 바나테 오자송아이 이마이비마 수망아이 까나마타나 ngamdaba니네 누피 Onto okpagi piba mahay ba duni. angamba ai haujikti angambana karigidamakta wana honadana ibi matam phabo yum masida purakhibano haibado wakhal tajare 와클 따라브라 au tajare angamba 파레도 오이라바디 adu angamba nana aina khangma ngamdaba matang amatangdi 하이 거리 마땅 너니 낭나 캉드리보 ataina sade angamba matau karamna lai maton chingda leiba khoyam kolona luching boyda landarakani haiba angambana khanglibano haiba matang asidangdi 어두기 오이래 하이 어두디 함나 라이크로 와니네 구양 꼴롭나 각 란다라 키블레이티 ha adudi luching boyda 마두디 아이나 미 타독드나 구양 꼴롭나 신마 마나나바 신마 토라 이보 낭시 파나 싱바라 아이나 칸반 어두부 낭디 아묵 빵 마땅수 핵핵 여러이네 angamba nanai si yum sidagi hendokta sum leiba sida apak apai sure yaragadi 아이 칸 낭기 아파함바도 한딱 너밋 니니 홈니 마리아 시디 나염다 포타나 레이저루 asingbar angamba 호이니 yamna nungaijare angamba bo haningai leitana thagatsari handakti nanai na yumdagi laksabada angambana pamjaba soidon sojinado hekta bora ama pujarak 하이마 보라 아무 부락트랍시 아이다 숲나기 하오가다바땅 칼라가 마욤 아니 어흠다 부러우다 보라다마 부락나바 호나라바디 나띠 낭부 아숲 라파시 콩나 나또옴다 락부부 맘키드로 hera dugdi angamba bora amadu puraklabde kaigi khongna laksarani hage sagol garida tonglaga nungaina laktori banidana 마시 능아이바디 빰사니네 nungaibu pamdaba kana leibagene aisu nungaibagi wadi onthokna pamlibani dangamba phangdabagi wani 와다는 능아이바 빰라바디네 이보 타와이 타바 기다바 마짱이네 thawai thaba du kibagine nanaina angambagida minai oidana punsisi lenjari base 아두니 와칼도 카라카라 칼로 핵게 능아이바 빰루가누네 ahoy angamba nungaibadu mangmang lakandata madudo ina nungai jarage Karimato.
ꯂꯩꯃꯥ, ꯂꯩꯃꯥ, ꯅꯪꯅ ꯈꯜꯂꯤꯗꯣ ꯅꯠꯇꯦ. ꯅꯠꯇꯦ. ꯑꯩ ꯌꯥꯔꯦ. ꯑꯩ ꯑꯃꯠꯇ ꯇꯥꯅꯤꯡꯗ꯭ꯔꯦ. ꯍꯧꯖꯤꯛꯇꯤ ꯅꯣꯏꯒꯤ ꯑꯔꯣꯟꯕ ꯀꯨꯝꯍꯩꯗꯣ ꯑꯐꯣꯡꯕ ꯑꯣꯏꯔꯦꯗꯅ. ꯉꯁꯤ ꯍꯥꯏꯕ ꯅꯨꯃꯤꯠ ꯑꯁꯤꯗꯒꯤ ꯂꯣꯠꯇ꯭ꯔꯕꯁꯨ ꯌꯥꯔꯦ. ꯑꯐꯣꯡꯕ ꯑꯣꯏꯕꯤꯔꯣ. ꯑꯩꯗꯤ ꯍꯧꯖꯤꯛꯃꯛ ꯏꯄꯥꯝꯗ ꯆꯠꯆꯈ꯭ꯔꯒꯦ. ꯉꯥꯏꯈꯣꯅꯦ, ꯂꯩꯃꯥ. ꯑꯩꯅ ꯍꯥꯏꯁꯤ ꯂꯩꯃꯥ. ꯊꯥꯗꯣ. ꯈꯥꯝꯒꯅꯣ ꯑꯩꯕꯨ. ꯑꯩ ꯅꯪꯒꯤ ꯅꯁꯛ ꯐꯥꯎꯕ ꯎꯕꯗ ꯇꯨꯀꯠꯆꯔꯦ. ꯀꯩꯅꯣ ꯂꯩꯃꯥ? ꯅꯪꯅ ꯍꯥꯏꯔꯤꯕ ꯃꯌꯥꯝ ꯑꯗꯨꯕꯨ? ꯑꯩꯕꯨ ꯈꯥꯝꯒꯅꯣ. ꯑꯩꯕꯨ ꯊꯥꯗꯣ. ꯍꯧꯖꯤꯛꯇ ꯅꯈꯣꯏ ꯑꯅꯤꯅ ꯂꯩꯔꯝꯂꯤꯕ ꯐꯤꯕꯝ ꯑꯗꯨꯕꯨ. ꯂꯩꯃꯥ, ꯑꯩꯅ ꯍꯥꯏꯁꯤ ꯇꯥꯈꯣ. ꯀꯩꯗꯧꯒꯦ? ꯃꯥꯅ ꯃꯅꯪꯒꯟꯗꯣ ꯍꯥꯒꯠꯆꯩꯅ ꯆꯨꯝꯅ ꯇꯥꯛꯏꯗꯤ. 이밋막나 우려봐 시도 파오봐 카라이드 쌤게 하려봐도 아이게 그지 타도 이 함투나 타도 아이 하우스 막 이사 아니스 보드나 이 빵데 사크라가 나바네. 마마, 난 뭐 아무 뜻 타고 그이도게. 이 너리바 난 아숙 까남까나 떠오리바 시보. 아이 아무도 따닝래. 아이다 사크라게. 난 뭐 아이나 하시 아무 뜻이 따고 그이도게. 아이 아무도 따봐 밤tre. 아이 난게 와이 아무도 따자 방합래로예. 난기는 낙다소 메꺼마마 바보 라이딩래. 파레, 낭이 와칼다 아돔 야오카바데. 아도부 이사싱디 아마따 부키비야로. 아이 이사 막다네. 마마 아이게서 이사네. 이사 마고 해야마따 마마 아이게서 나바야로예. 아도 오해레바디 낭 슬링든 아도막 레이바 따바네. 아두디 아이 소감감로이. 사고만 나 거기 나락세다 아이. 메꺼마마 바보 빠타두는 라이딩데. 아도 오해레가나 이사시 아마나 낭나 보고 아마나 탐라모. 아이기 다를 못부디 빰데. 아도고 사가이야 집을로 싱문가마 이사아마데 아이 빰. 사가의 애쓰기다 먹다 농스이라만나 자보 세나 돈보너머 pai isa alse nangaleo isa to masina ay galoy na chakrag. Angamba. 하이, 무서워 낭부 그이도. 누미다가 팅바시다 메레 랑랑이 바시나. Angamba. 나나이기세 멜레이 랑마나 사데 야암나 아루바 와팜 마말레이니. 하이, 그리 와노네. 낭나도 클루나 하리바도 봐. 미 타바노 아이테 angambagi nakongdo kita. 그리 와노네. Angamba. Luchingbaga loinabi ibima kanna kanahore. Loinabi ibima do mapam chatni haina tahore angamba. 그리 너무 무서워 낭 낭이바도 봐. 늦디, 모두 시행라 봐. Asengmane angamba. Hausik kanna kamdo kanjin tahobane. Ado hausik po angamba. 무서워. 미타도. 아두가. 그리 우마삿 부삿 크라바디. 마땅 핵 샤워가 도막 로신크로. Ahoy angamba. 무서워. 낭부 아이나 하이키 바두부 검도 그러게. Angamba. Madogidamaktane nanayna chenjaraklibase. 늦디, 낭기 시부. 타벅들로 신크레 하이나 뻑 담블락니브로. Aina haijage kallibasiga. 하이로니 무서운 낭보. 하이게도 와도 샤사 타이로니 낭보. 타벅 아두부 마뿡 파늘로 신크라바디. 아이는 선아 거우서. 루빠 거우서 삐면 소이들바니 낭보. Angamba. Nan thoklaga sienkre. 까리 하이바. 아이나 아득 파시나 신약하라가. 낭나 쇼. Angamba. Amukta chawbikino. Nan thokrebadu icham chamna natte. Loinabi ibimado thangna yanbagi yam sathina-di sokraban. 하이, 아두디 낭 하우지 포크이 도리. 오지막 아낙보 골싱드 쌍부를 하이느티. 핵 탱나바다. 렘나 타바야데. 렘나 타바야데 하이바시마디.
ꯅꯪ ꯀꯥꯎꯒꯅꯨ ꯑꯃꯨꯖꯥꯎ. ꯀꯥꯎꯖꯔꯣꯏ ꯑꯉꯝꯕ. ꯂꯩꯃꯥꯗꯣ ꯃꯆꯥ ꯑꯄꯤꯛꯄꯗꯣ ꯑꯁꯨꯝ ꯀꯣꯟꯗꯨꯅ ꯉꯝꯕꯣꯏ ꯉꯝꯗꯕꯣꯏ ꯃꯈꯣꯡ ꯑꯗꯣ ꯀꯥꯐꯩ ꯊꯥꯡꯗꯨꯅ ꯑꯁꯨꯝ ꯆꯠꯂꯝꯕꯗꯒꯤ ꯃꯅꯪꯒꯟꯗ ꯁꯣꯛꯂꯤꯕ ꯑꯗꯨꯗ 이수 ꯈꯛꯇꯕꯅ ꯑꯁꯨꯝ ꯆꯠꯅ ꯋꯥꯈꯜ ꯃꯥꯡꯂꯒ ꯂꯩꯃꯥꯏꯗ ꯍꯥꯏꯊꯈꯤꯔꯝ. ꯑꯉꯥꯡ ꯑꯗꯨꯁꯨ ꯂꯩꯃꯥꯏꯗ ꯇꯥꯁꯤꯟꯕꯗꯒꯤ ꯀꯟꯅ ꯀꯞꯂꯛꯂꯝꯃꯤ. ꯑꯉꯥꯡ ꯑꯗꯨꯅ ꯀꯟꯅ ꯀꯞꯂꯛꯄꯅ ꯃꯅꯥꯛꯇ ꯂꯩꯔꯝꯕ ꯁꯪꯒꯣꯟ ꯑꯃꯗ ꯇꯥꯁꯤꯟꯗꯨꯅ ꯇꯨꯝꯂꯝꯕꯤ ꯆꯥꯛꯅꯤꯕꯤ ꯍꯅꯨꯕꯤ ꯑꯗꯨꯁꯨ ꯃꯃꯤꯠ ꯁꯤꯡꯂꯛꯂꯝꯃꯤ. ꯑꯗꯨꯒ ꯃꯆꯤꯟꯅ ꯇꯞꯅ ꯀꯔꯥꯏꯗꯒꯤ ꯃꯈꯣꯜꯅꯣꯅꯦ? ꯑꯉꯥꯡ ꯃꯆꯥꯅ ꯀꯞꯄꯒꯤ ꯃꯈꯣꯜꯁꯨ ꯃꯥꯜꯂꯤꯅꯦ. ꯑꯩꯕꯨ ꯍꯧꯒꯠꯂꯒ ꯌꯦꯡꯂꯨꯁꯤꯔꯅꯦ? ꯍꯅꯨꯕꯤ ꯑꯗꯨ ꯏꯁꯤꯡ ꯆꯤꯡꯅꯅ ꯑꯁꯨꯝ ꯊꯣꯛꯂꯛꯇꯨꯅ ꯌꯦꯡꯕꯗ ꯅꯨꯄꯤ ꯑꯃ ꯂꯩꯃꯥꯏꯗ ꯇꯥꯔꯒ ꯃꯅꯥꯛꯇ ꯑꯉꯥꯡ ꯑꯃꯅ ꯀꯟꯅ ꯀꯞꯂꯤꯕ ꯑꯗꯨ ꯎꯕꯗ ꯄꯥꯈꯠꯄꯣꯏ ꯀꯩꯕꯣꯏ ꯆꯦꯟꯁꯤꯜꯂꯒ ꯃꯃꯥ ꯑꯣꯏꯔꯕ ꯃꯥꯜꯂꯤꯅꯦ. ꯇꯣ ꯕꯦꯝꯃ ꯅꯪꯕꯨ ꯀꯩꯗꯧꯔꯒꯦꯅꯦ? ꯁꯤꯗꯤ 이니냐? ꯑꯁꯨꯛ ꯊꯤꯅ ꯁꯣꯛꯂꯤꯕꯁꯤꯕꯣ. ꯑꯣꯟꯊꯣꯛꯅ ꯃꯤꯅꯨꯡꯁꯤꯁꯨ ꯂꯩꯈꯤꯗ꯭ꯔꯦꯗꯀꯣ. ꯁꯣꯔꯕꯨ ꯍꯣꯜꯂꯤꯕ ꯖꯥꯠꯂꯥ? ꯁꯣꯔꯗꯤ ꯈꯖꯤꯛ ꯂꯩꯔꯤꯅꯦ. ꯑꯩꯕꯨ ꯑꯅꯛꯄꯗ ꯂꯩꯕ ꯃꯤꯁꯤꯡ ꯍꯧꯗꯣꯛꯂꯨꯁꯤꯔꯅꯦ? ꯑꯩꯅ ꯑꯃꯨꯛ ꯍꯥꯠꯅꯕ ꯍꯣꯠꯅꯕꯅꯦꯗꯅ ꯇꯧꯔꯕꯗꯤ, ꯍꯣꯏꯗ, ꯃꯤ ꯑꯃꯒꯤ ꯊꯋꯥꯏ ꯀꯟꯕ ꯍꯥꯏꯕꯁꯤꯅ ꯈ꯭ꯋꯥꯏꯗꯒꯤ ꯑꯊꯣꯏꯕ ꯊꯧꯖꯥꯜꯅꯤ ꯍꯥꯏꯅꯔꯤꯕꯅꯤ. ꯑꯗꯨꯕꯨ ꯑꯉꯥꯡ ꯑꯁꯤꯗꯤ ꯃꯇꯣꯝꯇ ꯍꯨꯟꯗꯣꯛꯂꯝꯕ ꯆꯨꯝꯗꯦ. ꯑꯉꯥꯡꯁꯤ ꯄꯨꯔꯒ ꯃꯤ ꯑꯇꯩ ꯈꯣꯝꯂꯨꯕꯅ ꯐꯅꯤ. ꯉꯁꯤꯒꯤ ꯑꯍꯤꯡ ꯑꯁꯤꯗ ꯃꯃꯥ ꯃꯆꯥꯗꯣ ꯍꯤꯡꯅ ꯑꯣꯏꯒꯦꯔꯥ ꯁꯤꯅ ꯑꯣꯏꯒꯦꯔꯥ ꯐꯪꯗꯕ ꯌꯥꯗꯕꯅꯤ. ꯃꯈꯣꯏ ꯑꯅꯤꯗꯨ ꯍꯦꯛ ꯐꯪꯗ꯭ꯔꯕ ꯑꯩꯈꯣꯏ ꯑꯃꯠꯇ ꯍꯤꯡꯗ꯭ꯔꯦ ꯍꯥꯏꯕꯁꯦ ꯈꯪꯖꯤꯜꯂꯨꯔꯃ. ꯏꯌꯥꯝꯕꯧ, ꯑꯁꯣꯝꯗ ꯀꯩꯗꯧꯔꯦ ꯍꯥꯏꯕꯅꯣ? ꯑꯥꯗ ꯇꯥꯔꯒ ꯂꯩꯔꯤꯁꯤ ꯏꯌꯥꯝꯕ. ꯀꯔꯥꯏꯅꯣ? ꯆꯠꯂꯨꯅꯦ. ꯅꯣꯏ ꯑꯅꯤꯌꯨꯝ ꯆꯪꯁꯤꯜꯂꯒ ꯌꯦꯡꯉꯨꯅꯦ. ꯑꯍꯣꯏ ꯏꯌꯥꯝꯕ. ꯍꯩ, ꯀꯝꯗꯧꯔꯦ? ꯁꯤꯔꯕ꯭ꯔꯥ? ꯑꯉꯝꯕ, ꯃꯤꯍꯨꯜ ꯈꯖꯤꯛꯇꯤ ꯂꯩꯔꯤ. ꯑꯉꯥꯡꯗꯨꯗꯤ? ꯑꯉꯥꯡ ꯑꯗꯨꯗꯤ ꯂꯩꯔꯝꯗꯦ ꯏꯌꯥꯝꯕ. ꯑꯉꯥꯡ ꯑꯗꯨ ꯃꯥꯡꯈ꯭ꯔꯦ ꯍꯥꯏꯕꯁꯤ ꯑꯉꯝꯕꯅ ꯇꯥꯔꯕꯗꯤ ꯑꯣꯟꯊꯣꯛꯅ ꯁꯥꯎꯕꯅ ꯂꯣꯏꯔꯅꯤ. ꯆꯦꯛꯁꯤꯟꯗꯦ ꯍꯥꯏꯅ ꯑꯩꯈꯣꯏꯕꯨ ꯁꯣꯏꯗꯅ ꯆꯩꯔꯥꯛ ꯐꯪꯂꯅꯤ. ꯑꯗꯨꯅ ꯁꯨꯝꯗꯧꯔꯁꯦ, ꯃꯃꯥ ꯃꯆꯥꯁꯨ ꯄꯨꯟꯅ ꯂꯣꯏꯁꯤꯟꯈ꯭ꯔꯦ ꯍꯥꯏꯅ ꯈꯨꯝ. ꯀꯅꯥꯃꯠꯇꯅ ꯆꯤꯟꯈꯨꯝ ꯁꯣꯏꯕ ꯌꯥꯗꯦꯀꯣ. ꯑꯍꯣꯏ ꯏꯌꯥꯝꯕ. ꯑꯗꯨꯗꯤ ꯅꯨꯄꯤꯁꯤ ꯄꯨꯈ꯭ꯔꯣ. ꯐꯒꯅꯤ ꯏꯌꯥꯝꯕ. ꯂꯥꯎ, ꯆꯠꯅꯕ ꯇꯧꯔꯁꯤ. ꯃꯤ ꯑꯃꯨꯛ ꯂꯥꯛꯂꯕꯗꯤ ꯁꯣꯏꯗꯅ ꯈꯪꯅꯔꯛꯄ ꯇꯥꯔꯦ. ꯉꯥꯏꯍꯥꯛ ꯀꯥꯟꯅꯔꯕ ꯃꯇꯨꯡ ꯍꯅꯨꯕꯤ ꯑꯗꯨꯅ ꯃꯤ ꯈꯔ ꯈꯣꯝꯂꯒ ꯃꯐꯝ ꯑꯗꯨ ꯌꯧꯔꯛꯄꯗꯗꯤ ꯀꯅꯥꯁꯨ ꯂꯩꯔꯝꯗꯕ ꯑꯗꯨꯗ. ꯀꯔꯤꯅꯣꯅꯦ? ꯍꯧꯖꯤꯛꯇ ꯁꯤꯗ ꯇꯥꯔꯒ ꯂꯩꯍꯧꯕ ꯅꯨꯄꯤꯗꯨꯅ ꯀꯥꯏ ꯆꯠꯈ꯭ꯔꯕ? ꯑꯩꯕꯨ ꯍꯧꯖꯤꯛꯇ ꯁ꯭ꯋꯥꯏꯗ ꯎꯔꯝꯕꯅꯤꯗ. ꯑꯉꯥꯡ ꯑꯁꯤꯒ ꯄꯨꯟꯅ ꯂꯩꯔꯝꯕꯅꯤꯗ. ꯈꯨꯟꯖꯥ ꯃꯌꯥꯝ ꯑꯗꯨ ꯍꯅꯨꯕꯤ ꯑꯗꯨꯅ ꯍꯥꯏꯔꯤꯕ ꯑꯗꯨ ꯊꯥꯖꯕꯤꯗꯦ. ꯆꯥꯛꯅꯤꯕꯤ ꯑꯣꯏꯕꯅ ꯑꯉꯥꯡ ꯑꯗꯨ ꯍꯨꯔꯥꯜꯂꯨꯔꯒ ꯑꯁꯥꯕ ꯋꯥꯔꯤ ꯑꯃ ꯂꯤꯁꯤꯜꯂꯤꯕꯅꯤ ꯍꯥꯏꯅ ꯈꯟꯅꯈ꯭ꯔꯦ. ꯑꯗꯨꯅ ꯃꯌꯥꯝ ꯆꯪꯗꯅ ꯆꯩꯕ ꯉꯥꯡꯕ ꯇꯧꯔꯒ ꯍꯅꯨꯕꯤ ꯑꯗꯨꯕꯨ ꯇꯥꯟꯈꯤꯔꯝꯃꯤ. ꯄꯦꯜꯂꯤꯍꯦ ꯏꯕꯣ. ꯅꯪꯅ ꯈꯪꯅ ꯊꯕꯛ ꯑꯃꯠꯇ ꯁꯣꯏꯍꯟꯗꯅ ꯄꯥꯡꯊꯣꯔꯛꯄ ꯑꯁꯦ. ꯑꯩꯅ ꯍꯥꯏꯈꯤꯕꯗꯨꯅꯤ, ꯊꯕꯛꯄꯨ ꯍꯦꯛ ꯁꯣꯏꯍꯟꯗ꯭ꯔꯕꯗꯤ ꯃꯅꯥ ꯑꯣꯏꯅ ꯁꯅꯥ ꯈꯧꯖꯥꯎ, ꯂꯨꯄꯥ ꯈꯧꯖꯥꯎ ꯄꯤꯒꯅꯤ ꯍꯥꯏꯅ. ꯑꯉꯝꯕ, ꯅꯅꯥꯏꯗꯤ ꯁꯅꯥ ꯈꯧꯖꯥꯎ, ꯂꯨꯄꯥꯎ ꯈꯧꯖꯥꯎ ꯀꯥꯗꯣ ꯑꯃꯠꯇ ꯄꯥꯝꯖꯗꯦ. ꯑꯗꯨꯗꯤ ꯀꯔꯤꯅ ꯅꯪꯅ ꯄꯥꯝꯂꯤꯕ ꯑꯁꯦ? ꯑꯩꯒꯤ ꯍꯥꯏꯕꯕꯨ ꯑꯉꯝꯕꯒꯤ ꯅꯥꯛꯇ ꯂꯦꯡꯗꯅꯗ ꯂꯩꯍꯟꯕꯤꯌꯨ. ꯃꯗꯨꯅ ꯑꯄꯦꯟꯕ ꯑꯣꯏꯖꯒꯦ. ꯍꯥꯏ, 이보 ꯅꯪꯁꯤ ꯁꯤꯡꯗꯤ ꯁꯤꯡꯉꯤꯅꯦ. ꯑꯩꯒꯤ 이나ꯛꯇꯒꯤ ꯍꯦꯛ ꯂꯥꯞꯊꯣꯛꯈꯤꯕꯒ
ꯅꯪꯒꯤ ꯊꯋꯥꯏ ꯃꯥꯡꯅꯤꯡꯉꯥꯏ ꯃꯁꯛ ꯉꯥꯛꯇꯅꯤ ꯍꯥꯏꯕꯁꯤ ꯃꯨꯟꯅꯗꯤ ꯅꯁꯥꯅ ꯈꯪꯖꯩꯑꯕ. ꯑꯉꯝꯕ, ꯑꯉꯝꯕꯒꯤ ꯊꯧꯖꯥꯟꯅ ꯅꯅꯥꯏꯅ ꯍꯤꯡꯖꯔꯤꯕꯅꯤ. ꯅꯅꯥꯏꯗꯤ ꯄꯨꯟꯁꯤꯁꯦ ꯈꯔ ꯁꯥꯡꯅ ꯍꯤꯡꯖꯅꯤꯡꯉꯤ. ꯑꯗꯨꯅ ꯆꯥꯟꯕꯤꯗꯨꯅ. ꯑꯩꯕꯨ ꯄꯦꯜꯍꯟꯕꯒꯤ ꯑꯩꯅ ꯑꯌꯥꯕ ꯄꯤꯔꯕꯅꯤ. ꯑꯩꯒꯤ ꯏꯅꯥꯛꯇ ꯂꯩꯗꯨꯅ ꯅꯅꯤꯡ ꯇꯧꯅ ꯍꯥꯏꯅ ꯍꯨꯝꯅ ꯄꯥꯟꯕꯒꯤ ꯑꯌꯥꯕ ꯑꯗꯣ ꯑꯩꯅ ꯄꯤꯔꯕꯅꯤ. ꯂꯨꯆꯤꯡꯕ! ꯂꯨꯆꯤꯡꯕ! ꯍꯥꯏ, ꯀꯩꯗꯧꯔꯒꯦꯅꯦ? ꯑꯗꯨ ꯀꯟꯅ ꯀꯧꯔꯤꯕꯣ? ꯂꯨꯆꯤꯡꯕ, ꯂꯥꯏꯕꯛ ꯊꯤꯕ ꯄꯥꯎ ꯑꯃ ꯂꯩꯔꯦ. ꯀꯩ ꯄꯥꯎꯅꯣ? ꯂꯨꯆꯤꯡꯕ, ꯉꯔꯥꯡ ꯑꯍꯤꯡ ꯈꯨꯌꯥꯝ ꯀꯣꯂꯨꯞꯅ ꯂꯝꯕꯤꯗ ꯊꯠꯇꯨꯅ ꯂꯨꯆꯤꯡꯕꯒꯤ ꯂꯣꯏꯅꯕꯤ ꯑꯃꯗꯤ ꯅꯄꯥꯔꯤ ꯈꯨꯌꯣꯏ ꯇꯣꯝꯄꯣꯛ ꯑꯅꯤꯕꯨ ꯃꯊ꯭ꯋꯥꯏ ꯂꯧꯔꯝꯃꯤ ꯂꯨꯆꯤꯡꯕ. ꯍꯥ? ꯀꯔꯤ ꯍꯥꯏꯕ? ꯑꯩꯒꯤ ꯏꯁꯥꯅꯧ ꯑꯃꯗꯤ ꯏꯄꯥꯔꯤ ꯈꯨꯌꯣꯏ ꯇꯣꯝꯄꯣꯛ ꯑꯅꯤꯕꯨ ꯑꯗꯨꯁꯨ ꯈꯨꯌꯥꯝ ꯀꯣꯂꯨꯞꯅ? ꯑꯩ ꯈꯪꯒꯅꯤ. ꯈꯨꯌꯥꯝ ꯀꯣꯂꯨꯞꯇ ꯍꯧꯖꯤꯛꯃꯛ ꯂꯥꯟꯗꯥꯒꯗꯕꯅꯤ. ꯍꯥꯏꯅ ꯂꯧꯊꯣꯛ. ꯑꯃꯠꯇ ꯂꯦꯝꯅ ꯊꯥꯔꯣ. 이샤노 어머니 빠르기 망석단기 강간이다 살이셔 응흑박이 맞다오니 아줌마란 강단의 핵다 고얌 꼴음나 란다 실람 먹고시 마람 까리기노 하이바 강드라버소 야나다바 악다 오이베나 아두막 시브상마 강드나 란팅나람 가이나 탕다 고얌 꼴룩길로 칭바드나 통과알부 마타박다 탕나 틴바다기 딴자 싸레 칸나 도롱 콤바도 마나이 카라가 로이나나 난 톡라 찐 기름 ꯑꯁꯤꯃꯛ ꯉꯥꯏꯗꯅ ꯅꯨꯡꯉꯥꯏꯕ ꯍꯥꯏꯕꯗꯣ ꯍꯧꯖꯤꯛꯇꯤ ꯑꯋꯥꯡꯄꯨꯔꯦꯜ ꯀꯣꯂꯨꯞ ꯑꯁꯤꯒꯤ ꯂꯨꯆꯤꯡꯕꯁꯨ ꯑꯩꯅ ꯑꯣꯏꯔꯦꯗꯅ ꯑꯩ ꯄꯦꯜꯂꯦ angamba angam nate luchingba luchingbo oibada matik chaban matik chadaba luchingbo oibadagi matik leiba awang purel kolup pai khoibu tahi kaya se khoyam kolomna mithibong mitambal kharadi kidana atoppa kana mataka samna handana lelakpan mahak leitrabanina luchingmana mayam masibu amuk khana hanagumna haina homna panba ngamnaba honabiyo luchingba ꯑꯗꯨꯕꯨꯗꯤ ꯑꯩꯅ ꯁꯣꯏꯗꯅ ꯍꯣꯠꯅꯔꯗꯕꯅꯤ ꯑꯁꯨꯝꯅ ꯅꯨꯃꯤꯠ ꯑꯗꯨꯗꯒꯤ ꯍꯧꯅ ꯇꯣꯂꯣꯡ ꯈꯣꯝꯕꯅ ꯃꯈꯣꯏꯒꯤ ꯀꯣꯂꯨꯞꯄꯗꯨ ꯑꯃꯨꯛ ꯇꯣꯏꯕ ꯃꯊꯛ ꯃꯈꯥ ꯍꯦꯛꯇ ꯑꯣꯜꯂꯒ ꯄꯥꯟꯈꯤꯔꯝꯃꯤ ꯆꯍꯤ 14ꯒꯤ ꯇꯨꯡꯗꯗꯤ ꯂꯩꯃꯅ ꯄꯨꯈꯤꯕ ꯃꯆꯥꯅꯨꯄꯥ ꯑꯇꯣꯝꯕ ꯈꯨꯌꯣꯏ ꯇꯣꯝꯄꯣꯛ ꯑꯗꯨꯗꯤ ꯃꯃꯥ ꯃꯄꯥ ꯀꯅꯥꯁꯨ ꯂꯩꯖꯗꯕ ꯑꯃ ꯑꯣꯏꯅ ꯑꯗꯨꯃꯛ ꯃꯤꯒꯤ ꯁꯥꯖꯤꯟ ꯁꯌꯥꯗ ꯑꯐꯪ ꯑꯐꯪꯕ ꯆꯥꯗꯨꯅ ꯂꯦꯜꯂꯒ ꯆꯥꯎꯔꯛ ꯁꯥꯡꯂꯛꯂꯝꯃꯤ ꯑꯁꯣꯝꯗꯅ ꯊꯣꯡꯒꯥꯔꯦꯜꯅ ꯂꯧꯍꯧꯕ ꯃꯆꯥꯅꯨꯄꯥ ꯑꯍꯜ ꯀꯣꯛꯍꯟ ꯂꯥꯏꯍꯟ ꯁꯅꯥꯍꯜꯅ ꯁꯣꯝꯗꯅ ꯃꯈꯨꯔꯥ ꯇꯣꯂꯣꯡ ꯈꯣꯝꯕꯅ ꯃꯄꯥꯜ ꯏꯄꯥꯜ ꯊꯣꯛꯍꯟꯗꯅ ꯐꯥꯖꯤꯜꯂꯒ ꯑꯗꯨꯃꯛ ꯊꯝꯂꯝꯃꯤ ꯑꯁꯨꯝꯅ ꯑꯁꯨꯝ ꯂꯩꯔꯛꯄꯅ ꯅꯣꯡꯃꯒꯤ ꯅꯨꯃꯤꯠꯇ ꯇꯣꯝꯄꯣꯛꯅ ꯃꯇꯥꯎ ꯈꯝꯊꯣꯟꯒ ꯂꯣꯏꯅꯅ ꯅꯨꯃꯤꯗꯥꯡ ꯋꯥꯏꯔꯝ ꯑꯃꯗ ꯁꯤꯡ ꯆꯜꯂꯨꯔꯒ ꯍꯟꯖꯤꯜꯂꯛꯄꯗ ꯅꯨꯄꯥ ꯈꯔ ꯂꯩꯃꯥꯏꯗ ꯇꯥꯔꯒ ꯂꯩꯔꯝꯕ ꯑꯗꯣ ꯎꯕꯗ ꯏꯇꯥꯎ ꯃꯁꯤꯕꯨ ꯆꯪꯁꯤꯜꯂꯒ ꯍꯥꯏꯐꯦꯠ ꯌꯦꯡꯁꯤꯗꯅ ꯏꯇꯥꯎ ꯉꯥꯏꯈꯣ ꯆꯪꯈꯤꯅꯨ ꯀꯩꯁꯨ ꯇꯧꯔꯣꯏꯁꯦ ꯁꯤꯗꯤ ꯁꯤꯔꯕ ꯃꯥꯜꯂꯦ ꯏꯇꯥꯎ ꯂꯥꯛꯑꯣ ꯆꯠꯂꯁꯤꯕ ꯁꯤꯗꯤ ꯁꯣꯔ ꯂꯩꯔꯤꯅꯦ ꯃꯄꯨ ꯏꯕꯨꯡꯉꯣ ꯃꯁꯤꯗ ꯀꯩꯅꯣ ꯃꯥꯅ ꯍꯥꯏꯔꯤꯁꯤꯕꯣ ꯑꯋꯥꯡ ꯈꯨꯂꯦꯟ ꯏꯇꯥꯎ ꯃꯥꯅ ꯍꯥꯏꯁꯦ ꯑꯋꯥꯡ ꯈꯨꯂꯦꯟ ꯍꯥꯏꯕꯅꯤ ꯑꯩꯕꯨ ꯎꯔꯒ ꯃꯥꯅ ꯍꯥꯏꯕꯗꯣ ꯃꯄꯨ ꯏꯕꯨꯡꯉꯣ ꯍꯥꯏꯕꯅꯤ ꯏꯇꯥꯎ ꯑꯩ ꯑꯋꯥꯡ ꯈꯨꯂꯦꯟꯗ ꯆꯠꯇꯕ ꯌꯥꯗꯕꯅꯤ ꯀꯩꯅꯣ ꯏꯇꯥꯎ ꯅꯪꯅ ꯍꯥꯏꯔꯤꯕ ꯑꯗꯨꯕꯣ
ꯍꯥ ꯃꯐꯝ ꯑꯗꯨꯗ ꯆꯪꯕ ꯍꯥꯏꯕꯁꯦ ꯊꯋꯥꯏ ꯃꯥꯡꯅꯤꯡꯉꯥꯏ ꯌꯥꯝꯅ ꯑꯣꯏ ꯏꯇꯥꯎ ꯅꯪꯕꯨ ꯏꯇꯥꯎ ꯑꯩ ꯁꯣꯏꯗꯅ ꯆꯠꯀꯅꯤ ꯑꯩꯒꯤ ꯄꯥꯔꯤ ꯄꯨꯔꯤꯒꯤ ꯑꯁꯦꯡꯕ ꯑꯃꯗꯤ ꯁꯣꯏꯗꯅ ꯈꯪꯅꯕ ꯍꯣꯠꯅꯒꯅꯤ ꯑꯁꯨꯝ ꯇꯧꯅ ꯃꯁꯛ ꯂꯣꯠꯇꯨꯅ ꯑꯋꯥꯡ ꯈꯨꯂꯦꯟꯒꯤ ꯂꯨꯆꯤꯡꯕꯅ ꯂꯩꯔꯤꯕ ꯃꯐꯝ ꯑꯗꯨꯗ ꯊꯕꯛ ꯁꯨꯕ ꯁꯥꯗꯨꯅ ꯃꯇꯝ ꯀꯨꯏꯅ ꯂꯩꯔꯒ ꯁꯥꯒꯤ ꯂꯥꯟꯒꯤ ꯃꯍꯩ ꯄꯨꯝꯕꯁꯨ ꯇꯝꯂꯝꯃꯤ ꯃꯗꯨꯗꯁꯨ ꯅꯠꯇꯅ ꯀꯅꯥꯅꯁꯨ ꯆꯪꯍꯟꯗꯅ ꯊꯝꯂꯤꯕ ꯁꯅꯥꯍꯜꯒꯤ ꯃꯅꯥꯛꯇꯁꯨ ꯂꯣꯟꯅ ꯆꯪꯂꯛꯂꯝꯃꯤ ꯑꯩꯅꯤ ꯅꯪꯗꯤ ꯑꯩ ꯅꯪꯅ ꯅꯨꯃꯤꯠ ꯑꯃꯠꯇꯗ ꯏꯃꯥ ꯑꯃꯠꯇꯒꯤ ꯈꯣꯏꯖꯤ ꯈꯥꯗꯒꯤ ꯊꯥꯔꯛꯈꯤꯕ ꯅꯅꯥꯎ ꯑꯗꯨꯅꯤ ꯀꯔꯤ ꯏꯌꯥꯝꯕꯒꯤ ꯇꯣꯝꯄꯣꯛ ꯂꯥꯎ ꯏꯌꯥꯝꯕ ꯀꯣꯟꯒꯤ ꯂꯥꯎ ꯌꯥꯝꯕꯨꯡ ꯅꯪ ꯄꯨꯟꯁꯤ ꯆꯨꯞꯄꯒꯤ ꯑꯁꯨꯝ ꯑꯁꯨꯝ ꯂꯦꯜꯂꯒꯦ ꯍꯥꯏꯅ ꯈꯟꯕ꯭ꯔꯥ ꯅꯠꯇꯦ ꯍꯧꯖꯤꯛꯃꯛ ꯑꯩꯒ ꯂꯣꯏꯅꯅ ꯃꯐꯝ ꯑꯁꯤ ꯊꯥꯗꯣꯛꯁꯤꯅ ꯆꯠꯈ꯭ꯔꯁꯤꯗꯅ ꯅꯠꯇꯦ ꯃꯗꯨ ꯌꯥꯕ ꯅꯠꯇꯦ ꯑꯗꯨꯒꯤ ꯁꯔꯨꯛ ꯅꯪꯒꯤ ꯊꯋꯥꯏ ꯃꯥꯡꯗꯅꯕ ꯑꯗꯨꯝ ꯍꯣꯠꯅꯧ ꯁꯤ ꯄꯥꯏꯁꯤꯜꯂꯣ ꯀꯩꯅꯣ ꯁꯤꯕꯣ ꯁꯥꯒꯤ ꯂꯥꯟꯒꯤ ꯃꯍꯩꯅꯤ ꯃꯁꯤ ꯂꯣꯟꯅ ꯇꯝꯁꯤꯜꯂꯨ ꯑꯗꯨꯒ ꯄꯂꯦꯝ ꯄꯟꯊꯨꯒꯤ ꯃꯪꯁꯛ ꯇꯥꯟꯕ ꯉꯝꯅꯕ ꯍꯣꯠꯅꯁꯤ ꯑꯁꯤ ꯍꯥꯏꯅ ꯃꯆꯤꯟ ꯃꯅꯥꯎ ꯑꯗꯨ ꯂꯣꯟꯅ ꯃꯍꯩ ꯇꯝꯗꯨꯅ ꯇꯥꯊꯣꯛ ꯇꯥꯁꯤꯟ ꯇꯧꯅꯗꯨꯅ ꯊꯣꯛꯈꯤꯕ ꯄꯨꯝꯕ ꯀꯨꯞꯅ ꯊꯤꯗꯣꯛꯇꯨꯅ ꯃꯈꯨꯔꯥ ꯑꯗꯨꯅ ꯃꯃꯥ ꯃꯄꯥꯕꯨ ꯍꯥꯠꯄꯅꯤ ꯍꯥꯏꯕ ꯈꯪꯂꯛꯄꯗꯒꯤ ꯃꯈꯨꯔꯥ ꯑꯗꯨꯕꯨ ꯍꯥꯠꯇꯨꯅ ꯃꯃꯥ ꯃꯄꯥꯒꯤ ꯃꯪꯁꯛ ꯇꯥꯟꯕ ꯉꯝꯖꯔꯝꯃꯤ